ꯇꯥꯕꯤꯔꯤꯕ ꯃꯌꯥꯝꯒꯤꯗꯃꯛ ꯋꯥꯔꯤ ꯃꯆꯥ ꯑꯃ ꯄꯨꯗꯨꯅ ꯂꯥꯛꯆꯔꯤ. ꯋꯥꯔꯤ ꯃꯆꯥ ꯑꯁꯤꯒꯤ ꯃꯃꯤꯡ ꯄꯨꯟꯁꯤ. ꯋꯥꯔꯤ ꯃꯆꯥ ꯑꯁꯤꯒꯤ ꯑꯏꯕ ꯁꯤꯔꯤ ꯕꯤꯔꯦꯟ. ꯇꯥꯃꯤꯟꯅꯔꯁꯤ ꯋꯥꯔꯤ ꯃꯆꯥ ꯄꯨꯟꯁꯤ. ꯇꯥꯔꯤꯕ꯭ꯔꯣ? ꯁꯦ ꯇꯥꯔꯤꯕ꯭ꯔꯣ? ꯍꯧꯒꯠꯂꯣ, ꯅꯣꯡꯉꯥꯟꯗꯧꯔꯦ, ꯊꯦꯡꯈ꯭ꯔꯅꯤ. ꯍꯧꯒꯠꯂꯣ ꯁꯦ. ꯀꯦꯁꯔꯤꯟ ꯃꯥꯒꯤ ꯅꯥꯀꯟꯗ ꯇꯨꯝꯂꯤꯕ ꯖꯣꯏꯆꯟꯗ꯭ꯔꯕꯨ ꯅꯣꯝꯂꯗꯨꯅ ꯍꯧꯗꯣꯛꯂꯤ. ꯖꯣꯏꯆꯟꯗ꯭ꯔꯒꯤ ꯄꯥꯝꯕꯣꯝ ꯅꯥꯝꯃꯅ ꯀꯦꯁꯔꯤꯒꯤ ꯊꯕꯥꯛꯇ ꯊꯥꯡꯒꯠꯇꯨꯅ ꯁꯥꯡꯅ ꯀꯣꯜꯂꯝꯕꯗꯣ ꯂꯧꯊꯣꯛꯂꯤ. ꯅꯣꯡꯉꯥꯜꯂꯝꯗꯥꯏꯅꯤ, ꯑꯃꯝ ꯑꯉꯥꯜ ꯁꯤꯟꯅꯕ ꯃꯇꯝꯅꯤ. ꯖꯣꯏꯆꯟꯗ꯭ꯔꯅ ꯐꯤꯔꯣꯜ ꯁꯦꯠꯆꯤꯜꯂꯒ ꯆꯠꯂꯒꯦ ꯍꯥꯏꯅ ꯃꯄꯥꯟꯗ ꯊꯣꯔꯛꯂꯦ. ꯀꯦꯁꯔꯤꯅ ꯁꯥꯏꯀꯜ ꯏꯟꯊꯣꯛꯂꯤ. ꯍꯌꯦꯡꯗꯤ ꯉꯟꯇꯥ ꯂꯥꯛꯄꯤꯌꯨ, ꯀꯦꯁꯔꯤꯅ ꯍꯥꯏꯔꯤ. ꯖꯣꯏꯆꯟꯗ꯭ꯔꯅ ꯍꯥꯏꯔꯝꯂꯒ ꯀꯣꯟꯊꯣꯡꯂꯣꯝꯗ ꯊꯣꯔꯛꯂꯦ. ꯀꯣꯟꯊꯣꯡ ꯐꯥꯎꯕ ꯀꯦꯁꯔꯤꯅ ꯊꯤꯟꯗꯣꯛꯂꯤ. ꯇꯥꯔꯝꯗꯥꯏ ꯊꯥꯖꯅ ꯅꯣꯡꯆꯨꯞ ꯆꯤꯡꯌꯥꯗ ꯊꯣꯛꯂꯤ. ꯌꯥꯝꯅ ꯏꯆꯤꯛ ꯆꯤꯛꯏ. ꯂꯝꯖꯥꯎꯗ ꯍꯨꯏ ꯈꯣꯡꯂꯝꯃꯤ ꯑꯃꯁꯨꯡ ꯀꯞꯂꯝꯃꯤ. ꯖꯣꯏꯆꯟꯗ꯭ꯔꯅ ꯁꯥꯏꯀꯜ ꯇꯣꯡꯈꯠꯇꯨꯅ ꯆꯠꯈꯤ. ꯀꯦꯁꯔꯤꯅ ꯀꯣꯟꯊꯣꯡꯗ ꯂꯦꯞꯇꯨꯅ ꯖꯣꯏꯆꯟꯗ꯭ꯔꯅ ꯆꯠꯈꯤꯕꯗꯣ ꯌꯦꯡꯍꯧꯏ. ꯅꯨꯡꯊꯤꯜ ꯑꯣꯏꯔꯛꯂꯕꯗ ꯀꯦꯁꯔꯤ ꯉꯟꯇꯥꯅ ꯆꯦꯡꯍꯤ ꯃꯅꯝ ꯅꯨꯡꯁꯤꯅ ꯐꯨꯠꯇꯨꯅ ꯂꯨꯖꯔꯦ. ꯆꯟꯗꯣꯟ ꯃꯌꯦꯛ ꯁꯦꯡꯅ ꯊꯤꯟꯖꯤꯜꯂꯦ. ꯃꯥꯒꯤ ꯀꯥꯗꯣ ꯇꯅꯥꯟ ꯋꯥꯏ ꯁꯦꯡꯅ ꯇꯩꯊꯣꯛꯇꯨꯅ ꯍꯦꯛ ꯆꯪꯕꯗ ꯇꯩꯅꯕ ꯁꯦꯝꯈ꯭ꯔꯦ. ꯅꯍꯥꯟꯃꯈꯩ ꯂꯤꯗꯨꯅ ꯊꯝꯂꯨꯕ ꯀꯦꯇꯨꯀꯤ ꯃꯅꯝ ꯆꯨꯔꯕ ꯃꯣꯟꯄꯥꯛ ꯐꯤꯗꯛ, ꯈꯨꯗꯩ ꯑꯔꯥꯡꯕ ꯐꯖꯕ, ꯀꯥꯟꯊ ꯑꯍꯟꯕ ꯑꯉꯧꯕ, ꯃꯣꯟꯈꯨꯝ, ꯄꯦꯇ꯭ꯔꯨꯛ ꯊꯥꯡꯕ ꯑꯔꯣꯟꯕꯅꯆꯤꯡꯕ ꯑꯝꯕꯥꯔꯤ ꯃꯅꯨꯡꯗꯒꯤ ꯃꯔꯣꯟ ꯄꯨꯊꯣꯔꯛꯇꯨꯅ ꯀꯥꯗꯣ ꯏꯔꯪ ꯂꯪꯍꯟꯈ꯭ꯔꯦ. ꯃꯣꯟ ꯃꯌꯥꯗ ꯖꯥꯇꯤ ꯀꯨꯄꯤꯅꯆꯤꯡꯕ ꯃꯅꯝ ꯅꯨꯡꯁꯤꯕ ꯂꯩꯅꯆꯤꯡꯕ ꯊꯝꯂꯤ. ꯉꯁꯤꯒꯤ ꯀꯦꯁꯔꯤꯒꯤ ꯃꯥꯏꯊꯣꯡ ꯑꯁꯤ ꯅꯍꯥꯟꯈꯩꯒ ꯃꯥꯟꯅꯗꯦ ꯍꯥꯏꯕ ꯑꯩ ꯈꯪꯉꯤ. ꯃꯃꯤꯠ ꯑꯗꯣ ꯑꯥꯔꯊ ꯂꯩꯅ ꯅꯨꯡꯁꯤ, ꯃꯔꯣꯜ ꯂꯣꯜꯂꯤ. ꯃꯥꯏꯊꯣꯡ ꯑꯗꯣ ꯃꯀꯥ ꯂꯥꯝꯃꯤ, ꯏꯅꯧ ꯅꯧꯏ. ꯃꯥꯅ ꯉꯁꯤ ꯉꯥꯡꯊꯣꯔꯛꯄꯁꯦ ꯊꯣꯠ ꯃꯦꯡꯉꯤ, ꯏꯔꯥꯡ ꯌꯥꯎꯏ, ꯗꯣꯔꯣ ꯃꯆꯤꯟ ꯃꯤꯀꯧ ꯐꯒꯠꯂꯛꯏ. ꯃꯔꯛꯇ ꯅꯨꯡꯁꯤꯕꯒꯤ ꯏꯁꯩ ꯉꯪꯉꯤ. ꯏꯟꯈꯠꯂꯛꯂꯤꯕꯤ ꯂꯩꯁꯥꯕꯤ ꯃꯆꯥꯒꯤ ꯀꯥꯏꯗꯥ ꯃꯥꯜꯂꯤ. ꯀꯦꯁꯔꯤ ꯆꯍꯤ 18-19 ꯔꯣꯝꯒꯤ ꯂꯦꯡꯅꯤ. ꯃꯄꯨꯔꯣꯏꯕ ꯀꯥꯏꯅꯈꯤꯕ ꯆꯍꯤ 5 ꯐꯥꯔꯦ. ꯃꯄꯨꯔꯣꯏꯕꯅ ꯃꯇꯝ ꯆꯥꯗꯅ ꯂꯩꯈꯤꯗꯕꯗꯒꯤ ꯃꯄꯨꯔꯣꯏꯕꯒ ꯂꯩꯃꯤꯟꯅꯖꯕꯒꯤ ꯅꯨꯡꯉꯥꯏꯕ ꯁꯪꯁꯥꯔ ꯑꯗꯣ ꯂꯩꯈꯤꯗ꯭ꯔꯕꯅꯤ. ꯑꯗꯨꯕꯨ ꯖꯣꯏꯆꯟꯗ꯭ꯔꯒꯤ ꯊꯃꯣꯏ ꯍꯨꯕ ꯉꯝꯂꯕ ꯅꯥꯎꯊꯦꯝ ꯋꯥꯍꯩ ꯀꯌꯥꯗ ꯀꯦꯁꯔꯤ ꯅꯧꯅ ꯑꯃꯨꯛ ꯉꯥꯎꯔꯛꯂꯦ. ꯀꯔꯤꯒꯨꯝꯕꯗ ꯎꯔꯨꯕ ꯄꯣꯠ, ꯍꯩ ꯂꯩ, ꯎꯄꯥꯟ ꯋꯥꯄꯥꯟ, ꯇꯥꯔꯨꯕ ꯄꯨꯝꯅꯃꯛ ꯑꯁꯦ ꯏꯅꯧ ꯅꯧꯕ, ꯏꯅꯨꯡꯗ ꯅꯨꯡꯁꯤꯕ ꯃꯇꯝꯁꯨ ꯃꯤ ꯈꯨꯗꯤꯡꯗ ꯃꯔꯥꯛꯏ. ꯃꯊꯨꯝ ꯃꯔꯥꯡ ꯏꯍꯧ ꯍꯧꯅ ꯆꯥꯕ ꯊꯛꯄꯁꯨ ꯏꯌꯥ ꯌꯥꯗꯕꯒꯨꯝ ꯃꯪ ꯑꯃꯗ ꯀꯦꯁꯔꯤ ꯉꯁꯤꯗꯤ ꯇꯥꯎꯔꯤ. ꯃꯤꯡꯁꯦꯟ ꯇꯣꯏꯅ ꯌꯦꯡꯉꯤ, ꯐꯃꯨꯡ ꯇꯠꯇꯅ ꯁꯦꯝꯃꯤ, ꯃꯣꯟꯈꯨꯝ ꯇꯠꯇꯅ ナꯟꯊꯣꯛꯏ. ꯍꯥꯏꯍꯟꯅꯤꯡꯕ ꯃꯤꯅ ꯊꯃꯣꯏ ꯌꯥꯎꯅꯕꯨ ꯑꯣꯏꯔꯁꯨ, ꯊꯃꯣꯏ ꯁꯦꯡꯗꯅꯕꯨ ꯑꯣꯏꯔꯕꯁꯨ ꯍꯥꯏꯔꯝꯕ, ꯀꯔꯤꯁꯨ ꯂꯩꯇꯕ ꯋꯥꯍꯩ ꯑꯣꯏꯔꯕꯁꯨ ꯃꯃꯜ ꯑꯣꯟꯊꯣꯛꯅ ꯌꯥꯝꯈꯤꯗꯨꯅ ꯃꯤꯑꯣꯏꯕꯒꯤ ꯄꯨꯟꯁꯤꯗ ꯋꯥꯈꯜ ꯈꯜꯍꯜꯂꯤ. ꯖꯣꯏꯆꯟꯗ꯭ꯔꯅ "ꯔꯥꯁꯤ ꯂꯩꯈ꯭ꯔꯦꯗ ꯑꯣꯟꯊꯣꯛꯅꯁꯨ" ꯍꯥꯏꯈꯤꯕꯗꯨꯅ ꯀꯦꯁꯔꯤꯒꯤ ꯃꯐꯝꯗ ꯑꯥꯔꯊ ꯃꯈꯜ ꯀꯌꯥ ꯄꯤꯔꯔꯤ. ꯀꯦꯁꯔꯤꯒꯤ ꯃꯅꯥꯎꯅꯨꯄꯤ ꯊꯣꯛꯄꯤ ꯃꯈꯥ ꯊꯪꯕꯗ ꯂꯩꯕꯤ ꯕꯤꯅꯣꯅ ꯀꯦꯁꯔꯤꯒꯤ ꯃꯇꯧ ꯑꯗꯨꯗ ꯍꯥꯏꯔꯝꯃꯤ, "ꯑꯩꯈꯣꯏ ꯏꯆꯦꯁꯦ ꯉꯁꯤꯗꯤ ꯀꯦꯔꯦꯗꯀꯣ, ꯋꯥꯏꯅ ꯅꯥꯟꯅ ꯇꯩꯔꯤꯕ, ꯐꯃꯨꯡꯅ ꯂꯨꯅ ꯊꯥꯔꯤꯕ, ꯂꯩꯒꯥꯁꯨ ꯌꯥꯝꯅ ꯆꯤꯟꯈꯠꯂꯛꯄ ꯑꯃ ꯇꯧꯔꯛꯂꯤꯀꯣ." ꯃꯃꯥꯏꯗ ꯀꯥꯔꯛꯂꯤꯕ ꯏꯀꯥꯏꯕꯒꯤ ꯏꯪꯒꯤꯠ ꯑꯗꯣ ꯅꯝꯍꯠꯅꯅꯕ ꯐꯥꯒꯤ ꯇꯧꯗꯨꯅ ꯀꯦꯁꯔꯤꯅ ꯈꯨꯝꯂꯛꯏ, "ꯀꯔꯤꯅꯣꯅꯦ ꯍꯥꯏꯔꯤꯗꯨꯕꯣ, ꯑꯩꯁꯨ ꯅꯍꯥ ꯑꯣꯏꯔꯤꯅ ꯇꯥꯛꯊꯣꯛꯇꯕ ꯋꯥꯍꯩꯅꯤ." ꯊꯥꯖꯗꯅ ꯕꯤꯅꯣꯗꯣ ꯏꯉꯛ ꯉꯛꯅ ꯃꯈꯥ ꯇꯥꯈꯤꯗꯦ, ꯃꯣꯃꯣꯟ ꯅꯣꯛꯅ ꯍꯟꯈꯤ. ꯅꯨꯃꯤꯗꯥꯡ ꯋꯥꯏꯔꯝ ꯑꯣꯏꯔꯛꯂꯦ. ꯖꯣꯏꯆꯟꯗ꯭ꯔꯗ ꯉꯟꯇꯥ ꯂꯥꯛꯎ ꯍꯥꯏꯈꯤꯕꯅꯤ, ꯍꯧꯖꯤꯛ ꯐꯥꯎꯕ ꯂꯥꯛꯇ꯭ꯔꯤ. ꯐꯅ ꯀꯨꯏꯅꯁꯨ ꯉꯥꯏꯔꯛꯂꯦ. ꯑꯋꯥꯡꯒꯤ ꯃꯨꯈꯤ ꯈꯣꯏꯗ ꯆꯠꯇꯨꯅ "ꯃꯨꯈꯤ, ꯃꯨꯈꯤ, ꯈꯣꯡꯅꯥꯡꯈꯣꯡ ꯊꯣꯛꯂꯨꯁꯤꯗꯣ" ꯍꯥꯏꯅ ꯍꯧꯔꯨꯏ. ꯉꯁꯤꯒꯤ ꯀꯦꯁꯔꯤꯒꯤ ꯊꯥꯖꯗꯕ ꯃꯇꯧ ꯑꯁꯤ ꯎꯕꯗ ꯃꯨꯈꯤꯁꯨ ꯉꯛꯅ ꯍꯥꯏꯔꯛꯏ, "ꯀꯩꯗꯧꯔꯨꯁꯤꯒꯦ?" ꯀꯦꯁꯔꯤꯅ "ꯄꯣꯠ ꯆꯥꯔꯨꯅꯤꯗꯅ, ꯆꯥꯅꯤꯡꯗ꯭ꯔꯅꯦ?" "ꯄꯤꯖꯒꯦꯅꯦ." ꯃꯨꯈꯤꯅ ꯆꯥꯔꯨꯁꯤ, ꯀꯔꯤ ꯄꯤꯖꯒꯦ ꯍꯥꯏꯔꯤꯅꯣ, ꯆꯠꯂꯨꯁꯤ" ꯍꯥꯏꯅ ꯈꯣꯡꯅꯥꯡꯈꯣꯡꯗ ꯆꯠꯃꯤꯟꯅꯈꯤ. ꯀꯦꯁꯔꯤꯗꯤ ꯃꯃꯥꯟꯅꯕꯁꯤꯡꯅ ꯈꯣꯡꯅꯥꯡꯈꯣꯡꯗ ꯄꯣꯠ ꯆꯩ ꯆꯥꯔꯨꯁꯤ ꯍꯥꯏꯕꯁꯦ ꯃꯃꯥꯡꯉꯩꯗ ꯑꯃꯨꯛꯇꯁꯨ ꯌꯥꯈꯤꯗ꯭ꯔꯤ.
नुमिदांग वायरम मी हंसिक लांगनबा मतमनी नुमित चंगखिबदा मंगाइरी नोंजू थासु नत्ते इंथम थासु यौद्री संध्यागी नुंसिना तपना तपना सिटली केसरी चंदोन मयेक सेंगना थिंदुना समकादो नाना हात समजीददी लैना इंगौ ngौना थेलदुना खोंनांग खोंदा लेपली चिनबांदा क्वा चप चप साइरी उपु मनुंगदगी लौथोकपदा ngairiba फिदुप काइद्रिबा फनेक सेटली खुदै अरांगबा मतुप तरु तरुबा इल्ली मसादो इरांगना लेंग लेंग चटपगुम उई खोंनांग खोंग फंबी इनेना केसरी की मवोंग अदुदा नुंगाइरदुना इमौ असे ngasidi onthokna keredako इमौना सुमना केबगा से उदबा कुइरेदा होइने अदुमनगा सुमरक मरकता लैथोउ नहा ओइरिङैदा नुंगाइबा यारिङैदा नुंगाइथोहौदना हाइना पुनिंग थौगलमी पुंसीगी लेप्पा नाइद्रबा मरमचत मरकता अहिंग अदुमसु तिनखी जोइचंद्रदी केसरीगी मनाकता अमुक लाखिद्रे नुमित मंगानी तरुकनी बु हौख्रे केसरीना प्लास्टिक बास्केट अमा पाइरदुना करिगुंबा पोट अमा लैबा कैथेन कारमी केसरी यामना केरमी खोइखा सेथै खुदोन खोंकुप तोंगी पाउडरना ममायदो इरंग लंगलमी क्वायोनबी अफाउबीदुम माले मिया मरकता चलिबा मागी मियेंगदी ngayhakta pothade kanada yengliba kanabu thiriba madudi ma masana khangjadabagum tawi नुमिदांग पुंग तरुंग मुक तारक्लबदा लैगदबा पोतो लैरबा मतुंगदा केसरी मयुमदा हल्लगे हाइना सिटी बस पार्किंग दा बस ngairi कोंगबा बाजार दगी उरिपोकलोमदा लाक्लेबा बस दगी हानना तोंगलंबा मी मरी मरी कुमथराई काखतकदबा सिंगना मसी अमदा पुलप लेबलबसिंग अदुगी मरकता केसरी सुयाउरी बस दगी नुपी यामना फजबी अमा कुमथराई वांग चावी मतौ लई यामना सुके मपा नाइबा फनिक सेली लिकोन फना निंगथीना सी मकुत्ता हैंडबैग फजबा अमा सुपाई सही कुनमंगा मुक्की लेंगनी नुपी अदुगी मतुंगदा जोयचंद्रना अंगांग अमा पमलदुना बस दगी कुमथमिनारई अंगांग अदुसु मसक यामना फजई नोई पेली अदुगा जोयचंद्रसु यामना केरमी ताइगा पुल्ली नुपी अहन अमखकना हंगलई नपुना नाइदी कदाइदा नुपी फजबीदुना आ सिनेमा येंगलुगे हाइना खुमलम्मी केसरीना पुमनमक उरम्मी पुमनमक तारम्मी अदुदगी केसरीना सिमसु उरम्मी यामना फजबीदुगा वारी सारा सारदुना नोकमिनना जोयचंद्र सिनेमा हॉलमदा चटखी केसरीना बस मनुंगदगी थोंनाव अहोबदा येंगलंबदगी फिदोन चिंखत्तुना सोर सांगना होंदोकलगा फमथखी ngayhaktang leiraga city bus ado adum thaukhre kesari gi miyengsu amamba thajadaba amadi phumbangnaba wakhal ga loinana adomak satkhre